ꯑꯁꯂꯥꯃꯨ ꯑꯂꯥꯏꯀꯨꯝ ꯃꯌꯥꯝ, ꯀꯝ ꯇꯧꯅꯔꯤꯒꯦ? ꯑꯗꯨ ꯎꯄꯥꯏ ꯂꯩꯇꯦ, ꯑꯩꯈꯣꯏ ꯃꯤꯒꯤꯗ ꯁꯤꯗ ꯊꯕꯛ ꯁꯨꯕꯅꯤꯅ ꯑꯗꯨ ꯒꯥꯔꯤꯁꯦ ꯑꯝꯇ ꯊꯤꯟꯗꯕ ꯌꯥꯈꯤꯗ꯭ꯔꯦ ꯒꯥꯔꯤꯁꯦ꯫ ꯑꯗꯨꯅ ꯒꯥꯔꯤꯁꯦ ꯑꯩ ꯊꯤꯜꯂꯨꯒꯦ ꯍꯥꯏꯅ ꯊꯣꯛꯆꯔꯤꯕꯅꯤꯀꯣ꯫ ꯑꯗꯣ ꯃꯌꯥꯝ ꯋꯥꯔꯧꯕꯤꯕ ꯌꯥꯗꯦ, ꯑꯗꯨꯝ ꯁꯤꯗꯒꯤ ꯄꯥꯎꯁꯦ ꯑꯗꯨꯝ ꯈꯔ ꯑꯗꯨꯝ ꯑꯞꯗꯦꯠ ꯇꯧꯖꯔꯝꯒꯦ ꯍꯥꯏꯅꯅꯤ꯫ ꯀꯔꯤ ꯍꯥꯏꯗꯤ ꯇꯟꯖꯥ ꯇꯟꯖꯥꯗ ꯑꯞꯗꯦꯠ ꯄꯤꯕꯁꯤ ꯌꯥꯝ ꯗꯔꯀꯥꯔꯅꯤꯀꯣ꯫ ꯑꯗꯨ ꯉꯔꯥꯡ ꯑꯍꯤꯡꯅ ꯌꯥꯝꯅ ꯍꯔꯥꯎꯕ ꯄꯥꯎꯅꯤ, ꯏꯔꯥꯟꯒꯤ ꯇꯔꯞꯇꯒꯤ ꯍꯧꯈꯤꯕ ꯑꯍꯤꯡꯁꯤ ꯌꯥꯝ ꯁꯥꯊꯤꯅ ꯏꯖꯔꯥꯌꯦꯜꯒꯤ ꯃꯤꯑꯣꯏ ꯄꯨꯝꯅꯃꯛ, all Israel state, all Israel ꯍꯥꯏꯗ, ꯁꯤꯗ ꯒꯥꯖꯥꯁꯨ ꯌꯥꯎꯅ, ꯋꯦꯁ ꯕꯦꯡꯁꯨ ꯌꯥꯎꯅ, ꯂꯣꯏꯅꯃꯛ ꯉꯔꯥꯡꯒꯤ ꯍꯧꯈꯤꯕ ꯑꯍꯤꯡꯁꯤ ꯌꯥꯝꯅ ꯁꯥꯊꯤꯅ ꯃꯈꯣꯏ ꯃꯍꯩꯁꯤꯒꯤ ꯃꯊꯛꯇ ꯒꯥꯖꯥ ꯑꯃꯁꯨꯡ ꯋꯦꯁ ꯕꯦꯡꯒꯤ ꯃꯥꯏꯀꯩꯗꯗꯤ ꯌꯥꯝ ꯁꯥꯊꯤꯅ ꯍꯔꯥꯎꯕ, ꯌꯥꯝ ꯁꯥꯊꯤꯅ ꯁꯤꯒꯨꯝꯕꯁꯤ ꯌꯥꯝ ꯁꯥꯡꯅ ꯃꯈꯣꯏꯅ ꯉꯥꯏꯔꯛꯏꯁꯦ, ꯃꯈꯣꯏꯅ ꯎꯅꯤꯡꯉꯤꯁꯦ꯫ ꯑꯗꯣ ꯑꯜꯍꯝꯗꯨꯂꯤꯜꯂꯥ ꯉꯔꯥꯡ ꯎꯕ ꯐꯪꯈ꯭ꯔꯦ꯫ ꯑꯗꯨ ꯍꯧꯕꯁꯨ ꯈꯤꯅꯤ, ꯁꯤꯗ ꯃꯌꯥꯝ ꯑꯃꯅ ꯍꯥꯏꯅꯤ, ꯑꯩꯈꯣꯏ ꯃꯁꯦꯟ ꯑꯣꯏꯕꯒꯤ ꯃꯤꯆꯪ ꯆꯪꯗꯅ ꯉꯥꯡꯉꯤꯅꯦ, ꯀꯔꯤꯝꯇ ꯅꯠꯇꯦ꯫ ꯑꯆꯨꯝ ꯑꯔꯥꯜ ꯍꯥꯏꯅ ꯗꯨꯅꯤꯌꯥꯗ ꯑꯃ ꯂꯩꯔꯤ, ꯑꯆꯨꯝ ꯑꯔꯥꯜ ꯍꯥꯏꯅ꯫ ꯑꯆꯨꯝ ꯑꯔꯥꯜꯁꯦ ꯏꯔꯥꯟ ꯏꯟꯔꯤꯆꯃꯦꯟ ꯇꯧꯔꯤ, ꯌꯨꯔꯦꯅꯤꯌꯝ, ꯅ꯭ꯌꯨꯀ꯭ꯂꯤꯌꯔ ꯁꯥꯒꯦꯔꯥ ꯁꯥꯔꯣꯏꯔꯥ, ꯏꯖꯔꯥꯌꯦꯜꯒꯤ ꯃꯈꯨꯠꯇ ꯅ꯭ꯌꯨꯀ꯭ꯂꯤꯌꯔ ꯂꯩ, ꯃꯗꯨ ꯀꯅꯥꯒꯨꯝꯕꯅ ꯍꯪꯉꯨꯕ꯭ꯔꯣ ꯅꯪꯅ ꯊꯝꯃꯤꯁꯤ ꯀꯔꯤꯒꯤꯅꯣ ꯍꯥꯏꯅ? ꯑꯃꯦꯔꯤꯀꯥꯗ ꯂꯩꯔꯤ, ꯑꯩꯒꯤ ꯏꯟꯗꯤꯌꯥꯗꯁꯨ ꯂꯩꯔꯤ, ꯄꯥꯀꯤꯁꯇꯥꯟꯗꯁꯨ ꯂꯩꯔꯤ, ꯀꯅꯥꯒꯨꯝꯕꯅ ꯍꯪꯉꯨꯕ꯭ꯔꯣ ꯅꯪ ꯊꯝꯃꯤꯁꯤ ꯀꯔꯤꯒꯤꯅꯣ ꯍꯥꯏꯅ? ꯏꯔꯥꯟꯅ ꯅ꯭ꯌꯨꯀ꯭ꯂꯤꯌꯔ, ꯏꯔꯥꯟ ꯁꯥꯁꯨ ꯁꯥꯔꯣꯏ ꯍꯥꯏꯔꯤꯕ, ꯍꯃꯦꯁꯥ ꯂꯥꯎꯔꯤꯕ, ꯑꯗꯨꯗ ꯆꯪꯁꯤꯟꯗꯅ ꯃꯤꯒꯤ ꯃꯄꯨꯟꯁꯤ ꯆꯨꯞꯄꯒꯤ ꯍꯣꯠꯅꯔꯛꯏꯕ ꯑꯗꯨꯒꯤ ꯁꯨꯗꯥꯗ ꯃꯤ ꯀꯌꯥꯕꯨ ꯁꯍꯤꯗ ꯑꯣꯏꯈ꯭ꯔꯤꯕꯅꯣ, ꯃꯤ ꯀꯌꯥꯕꯨ ꯃꯄꯨꯟꯁꯤ ꯃꯥꯡꯈ꯭ꯔꯤꯕꯅꯣ? ꯑꯗꯨꯒꯨꯝꯕ ꯄ꯭ꯔꯣꯒ꯭ꯔꯥꯝꯗꯨꯝ ꯁꯤꯜꯕꯩꯗꯃꯛꯇ, ꯑꯗꯨꯒꯤ ꯄ꯭ꯔꯣꯒ꯭ꯔꯥꯝꯗꯨꯗ ꯆꯪꯁꯤꯟꯗꯅ ꯏꯌꯥꯔ ꯁ꯭ꯇ꯭ꯔꯥꯏꯛ ꯇꯧꯔꯨꯔꯦ꯫ ꯇꯧꯗꯅ ꯄꯨꯔꯥ ꯑꯗꯨꯛ ꯌꯥꯝꯅꯕꯨꯗꯤ ꯁꯣꯛꯇ ꯍꯥꯏ, ꯅꯥꯇꯥꯟꯁ ꯍꯥꯏꯔꯤꯁꯤꯗ ꯈꯖꯤꯛꯇꯪ ꯃꯊꯛꯀꯤ ꯀꯩꯅꯣꯝꯁꯤ ꯁꯣꯛꯄꯒꯤ ꯋꯥꯅꯤ꯫ ꯂꯩꯕꯥꯛ ꯃꯅꯨꯡꯗ ꯅꯥꯕ ꯃꯈꯣꯏꯅ ꯑꯦꯛꯗꯝ ꯃꯅꯨꯡꯗ ꯑꯣꯟꯊꯣꯛꯅ ꯂꯨꯅ ꯃꯊꯛꯇ ꯈꯖꯤꯛꯇꯪ ꯁꯣꯛꯄꯩ ꯋꯥꯅꯤ꯫ ꯑꯗꯨꯒ 2 ꯅꯝꯕꯔꯗ ꯃꯊꯧ ꯃꯥ ꯅꯠꯇꯕꯤꯗ ꯑꯗꯨ ꯁ꯭ꯇ꯭ꯔꯥꯏꯛ ꯇꯧꯗꯅ ꯗꯤꯁꯇ꯭ꯔꯣꯏ ꯇꯧꯔꯨꯔꯒ ꯇꯨꯡꯗ ꯏꯔꯥꯟꯅꯗꯤ ꯁꯣꯏꯗꯃꯛꯀꯤ ꯍꯜꯂꯛꯀꯅꯤ ꯍꯥꯏꯕ 100% ꯈꯪꯉꯤ꯫ 100% ꯏꯔꯥꯟꯒꯤ ꯇꯔꯞꯇꯒꯤ ꯏꯔꯥꯟꯅ ꯍꯥꯏꯈ꯭ꯔꯦ, "ꯅꯣ ꯂꯤꯃꯤꯠ, ꯅꯣ ꯂꯤꯃꯤꯠ, ꯃꯇꯤꯛ ꯆꯥꯕ ꯁꯖꯥ ꯄꯤꯅꯤ ꯍꯥꯏꯅ ꯏꯖꯔꯥꯌꯦꯜꯕꯨ ꯃꯇꯤꯛ ꯆꯥꯕ, ꯃꯇꯤꯛ ꯆꯥꯕ ꯁꯖꯥ ꯄꯤꯅꯤ ꯍꯥꯏꯔꯕꯅꯤ ꯏꯔꯥꯟꯅ꯫ ꯑꯗꯨꯒꯤ ꯃꯇꯨꯡꯗꯁꯨ ꯉꯁꯤ ꯑꯌꯨꯛꯀꯤ ꯏꯔꯥꯟꯒꯤ ꯅꯣꯔꯠꯇ ꯕꯦꯁ ꯑꯃꯈꯛꯇ, ꯏꯖꯔꯥꯌꯦꯜꯒꯤ ꯑꯩꯈꯣꯏꯒꯤ ꯀꯩꯅꯣꯝꯅꯤ, ꯑꯥꯔꯃꯤ ꯕꯦꯁꯅꯤ꯫ ꯑꯥꯔꯃꯤ ꯕꯦꯁ, ꯑꯗꯩꯗꯤ ꯑꯥꯔꯃꯤꯒꯤ ꯑꯩꯈꯣꯏꯒꯤ ꯑꯦꯌꯥꯔꯄꯣꯔꯠ ꯍꯥꯏꯕ ꯇꯥꯔꯦ, ꯗꯤꯐꯦꯟꯁ ꯑꯦꯌꯥꯔꯄꯣꯔꯠ ꯍꯥꯏꯕ ꯇꯥꯔꯦ, ꯑꯗꯨꯒꯨꯝꯕ ꯃꯐꯝꯗ ꯏꯖꯔꯥꯌꯦꯜꯒꯤ ꯇꯔꯞꯇꯒꯤ ꯑꯃꯛꯀ ꯁ꯭ꯇ꯭ꯔꯥꯏꯛ ꯇꯧꯏ꯫ ꯑꯗꯨ ꯉꯁꯤ ꯅꯨꯡꯗꯥꯡꯁꯨ ꯁꯣꯏꯗꯃꯛꯀꯤ ꯏꯔꯥꯟꯒꯤ ꯇꯔꯞꯇꯒꯤ ꯍꯧꯖꯤꯛ ꯗ꯭ꯔꯣꯟ ꯑꯦꯇꯦꯛ ꯁꯨꯛꯂꯦꯞ ꯂꯦꯞꯇꯦ꯫ ꯑꯁꯤ ꯑꯇꯩ ꯑꯇꯩꯗ ꯑꯗꯨꯝ ꯅꯪ ꯑꯜ ꯖꯖꯤꯔꯥ, ꯃꯥꯗ꯭ꯔꯩꯗꯤ ꯑꯜ ꯃꯌꯥꯗꯤꯟ, ꯃꯥꯗ꯭ꯔꯩꯗꯤ CNN ꯑꯁꯤꯒꯨꯝꯕ BBCꯗ ꯈꯔ ꯊꯣꯛꯂꯛꯑꯁꯨ ꯌꯥꯏꯀꯣ꯫ ꯑꯗꯨꯒ ꯑꯌꯥꯝꯕꯗꯗꯤ ꯁꯤ ꯑꯜ ꯖꯖꯤꯔꯥ ꯅꯠꯇ꯭ꯔꯒ ꯑꯜ ꯃꯌꯥꯗꯤꯟꯗ ꯊꯣꯛꯂꯛꯀꯗꯧꯔꯤꯕꯅꯤ ꯁꯤ ꯄꯥꯎꯁꯦ꯫ ꯑꯗꯨꯗꯩꯗꯤ ꯉꯔꯥꯡ ꯂꯤꯛ ꯇꯧꯕ ꯄꯥꯎ ꯑꯃ ꯏꯇꯥꯎ ꯃꯌꯥꯝ ꯑꯃꯅ ꯑꯩꯉꯣꯟꯗ ꯍꯪꯂꯛꯏ, ꯏꯔꯥꯟꯁꯤ ꯑꯃ ꯐꯥꯎꯕ ꯂꯧꯊꯕ ꯉꯝꯗ꯭ꯔꯕ꯭ꯔꯣ ꯃꯈꯣꯏꯒꯤ ꯖꯦꯠ ꯐꯥꯏꯇꯔꯁꯦ ꯍꯥꯏꯅ꯫ ꯑꯜꯍꯝꯗꯨꯂꯤꯜꯂꯥꯍ, ꯄꯥꯎꯗꯨꯝ ꯂꯤꯛ ꯇꯧꯕꯅꯤ, ꯃꯌꯥꯝ ꯋꯥꯔꯧꯕꯤꯕ ꯌꯥꯗꯦ꯫ ꯍꯥꯏꯒꯦ ꯍꯥꯏꯒꯦ ꯍꯥꯏꯅ ꯇꯧꯔꯒ ꯍꯦꯛꯇ ꯑꯗꯨꯏꯗꯨ ꯌꯧꯔꯛꯄꯗ ꯍꯦꯛꯇ ꯀꯣꯛꯁꯦ ꯊꯕꯛ ꯁꯨꯗꯕ ꯍꯥꯏꯕꯗꯨ ꯇꯥꯔꯦ꯫ ꯍꯥꯏꯔꯤꯕ ꯃꯌꯥꯝ ꯋꯥꯔꯧꯕꯤꯕ ꯌꯥꯗꯦ꯫ ꯏꯔꯥꯟꯅ ꯍꯧꯖꯤꯛ ꯏꯔꯥꯟꯒꯤ ꯄ꯭ꯔꯦꯁ TVꯗꯒꯤ ꯍꯥꯏꯔꯤꯁꯤꯅꯕꯨ ꯃꯈꯣꯏꯒꯤ F-35 jet fighter ꯑꯅꯤ ꯂꯧꯊꯕꯒꯤ ꯋꯥꯅꯤ꯫ ꯑꯅꯤ ꯂꯧꯊꯕꯁꯤꯗ ꯃꯈꯣꯏꯅ ꯍꯥꯏꯔꯤꯕꯅꯕꯨ, ꯍꯧꯖꯤꯛꯀꯤ ꯄ꯭ꯔꯦꯁ TVꯁꯤꯅ ꯍꯥꯏꯔꯤꯕꯅꯕꯨ, ꯑꯁꯤꯗ ꯅꯨꯄꯤ ꯄꯥꯏꯂꯣꯠ ꯑꯃ ꯍꯤꯡꯅ ꯐꯥꯕꯩ ꯋꯥꯅꯤꯀꯣ꯫ ꯑꯗꯨꯒ ꯑꯇꯩ ꯄꯥꯎ ꯑꯃꯗꯅꯕꯨ ꯑꯃꯨꯛꯀ ꯍꯥꯏꯔꯤꯕ F-35 ꯑꯃꯒ F-16 ꯑꯃꯒ ꯂꯧꯊꯕꯩ ꯋꯥꯅꯤ꯫ ꯑꯗꯨ ꯏꯔꯥꯟꯒꯤ ꯃꯦꯟ ꯄꯥꯎꯗꯗꯤ ꯃꯁꯤ ꯏꯔꯥꯟꯒꯤ ꯏꯌꯥꯔ ꯗꯤꯐꯦꯟꯁꯅ F-35ꯁꯤ 5 ꯖꯦꯅꯦꯔꯦꯁꯟ ꯖꯦꯠ ꯐꯥꯏꯇꯔꯅꯤ, ꯑꯗꯨ ꯈꯔ ꯂꯧꯊꯈꯤꯕ ꯈꯔ ꯍꯥꯏꯁꯤ ꯑꯣꯟꯊꯣꯛꯅ ꯆꯥꯎꯈ꯭ꯔꯕ, ꯑꯣꯟꯊꯣꯛꯅ ꯀꯩꯅꯣꯝ ꯑꯣꯏꯈ꯭ꯔꯕ, ꯌꯥꯝꯅ ꯉꯛꯅꯤꯡꯉꯥꯏ ꯄꯣꯠꯅꯦꯕ, ꯌꯥꯝ ꯁꯥꯊꯤꯅ ꯑꯦꯗꯚꯥꯟꯁ ꯑꯣꯏꯕꯒꯤ ꯏꯌꯥꯔ ꯗꯤꯐꯦꯟꯁꯅꯦꯕ ꯁꯤꯖꯤꯟꯅꯈ꯭ꯔꯤꯁꯦ꯫ F-35 ꯈꯔ ꯍꯥꯏꯁꯤ ꯄꯨꯔꯥ ꯑꯩꯈꯣꯏꯒꯤ ꯃꯤꯠ ꯀꯨꯞꯄꯗ ꯀꯥꯕꯛ ꯑꯃ ꯆꯠꯄ ꯖꯥꯠꯇꯨꯅꯤ, ꯑꯗꯨꯛ ꯊꯨꯕ ꯖꯥꯠꯇꯨꯅꯤ ꯃꯈꯣꯏꯁꯦ, ꯃꯈꯣꯏꯅ ꯄꯥꯏꯕꯁꯦ꯫ ꯑꯗꯨ ꯂꯧꯊꯗꯅ ꯃꯈꯣꯏꯒꯤ ꯏꯖꯔꯥꯌꯦꯜꯒꯤ ꯅꯨꯄꯤ ꯑꯃ ꯐꯥꯕꯒꯤ ꯋꯥꯅꯤ ꯍꯥꯏꯔꯤꯁꯦ꯫ ꯅꯨꯄꯤ ꯑꯃ ꯄꯥꯏꯂꯣꯠ ꯅꯨꯄꯤ ꯑꯃ ꯐꯥꯕꯒꯤ ꯋꯥꯅꯤ꯫ ꯑꯗꯣ ꯍꯧꯖꯤꯛ ꯍꯧꯖꯤꯛꯇ ꯆꯩꯅꯥꯁꯨ ꯏꯔꯥꯟꯒꯤ ꯃꯥꯏꯀꯩꯗ ꯂꯦꯞꯈ꯭ꯔꯦ, ꯔꯁꯤꯌꯥꯁꯨ ꯏꯔꯥꯟꯒꯤ ꯃꯥꯏꯀꯩꯗ ꯂꯦꯞꯈ꯭ꯔꯦ꯫ ꯑꯗꯨꯃꯛꯄꯨ ꯑꯇꯩ ꯑꯇꯩ ꯂꯩꯔꯤꯕ ꯑꯩꯈꯣꯏꯒꯤ, ꯀꯔꯤ ꯍꯥꯏꯅꯤ, ꯌꯨꯔꯣꯄꯤꯌꯟ ꯀꯟꯇ꯭ꯔꯤ ꯃꯈꯩ ꯌꯥꯝ ꯁꯥꯊꯤꯅ, ꯃꯗꯨꯒꯤ ꯃꯊꯛꯇ ꯍꯧꯖꯤꯛ ꯑꯣꯏꯜꯁꯦ ꯁꯤꯗ ꯂꯥꯟꯁꯦ ꯇꯧꯅꯕ ꯇꯥꯔꯗꯤ ꯑꯇꯩ ꯑꯇꯩ ꯀꯟꯇ꯭ꯔꯤꯁꯨ ꯂꯣꯏꯅ ꯑꯣꯟꯊꯣꯛꯅ ꯁꯥꯊꯤꯅ ꯍꯥꯔꯃꯣꯁ ꯍꯥꯏꯔꯤꯕ ꯍꯧꯖꯤꯛꯀꯤ ꯃꯐꯝꯁꯦ ꯏꯔꯥꯟꯒꯁꯤ ꯁꯥꯎꯗꯤ ꯑꯔꯕꯀ ꯊꯪꯅꯕꯒꯤ ꯃꯔꯛꯀꯤ ꯁꯃꯟꯗꯔꯁꯦ, ꯁꯤꯗ ꯏꯔꯥꯟꯅ ꯄꯨꯔꯥ ꯀꯟꯇ꯭ꯔꯣꯜ ꯅꯥꯕ ꯁꯤ ꯃꯐꯝꯁꯤꯗ꯫ ꯏꯔꯥꯟꯅ ꯇꯧꯅꯤꯡꯕ ꯇꯧꯕ ꯉꯝꯃꯦ ꯍꯥꯏꯕ ꯑꯗꯨꯒꯤ ꯃꯐꯝꯗꯨꯗ꯫ ꯑꯁꯤꯒꯤ ꯃꯐꯝꯁꯤꯗꯒꯤ ꯃꯤꯗꯜ ꯏꯁ ꯑꯣꯏꯒꯦꯔꯥ, ꯌꯨꯔꯣꯞ ꯑꯣꯏꯒꯦꯔꯥ, ꯑꯁꯤꯒꯤ ꯃꯐꯝꯁꯤꯗꯒꯤ ꯏꯔꯥꯟꯒꯤ ꯃꯥꯏꯀꯩꯗꯒꯤ ꯀꯥꯔꯣꯕꯥꯔꯁꯦ, ꯖꯍꯥꯖ ꯃꯥꯗ꯭ꯔꯦ ꯊꯥꯎ ꯂꯥꯡ, ꯑꯩꯈꯣꯏꯒꯤ ꯀ꯭ꯔꯨꯗ ꯑꯣꯏꯜ ꯍꯥꯏꯕ꯭ꯔꯥ ꯀꯔꯤ ꯍꯥꯏꯕꯅꯣ, ꯑꯗꯨ ꯀꯔꯥꯛꯇꯣ ꯑꯗꯨꯒꯤ ꯃꯐꯝꯗꯨꯗꯒꯤ ꯂꯣꯏꯅ ꯄꯨꯊꯣꯛ ꯄꯨꯁꯤꯟꯁꯦ ꯇꯧꯔꯤꯕꯅꯦꯕ, ꯑꯗꯨꯒꯤ ꯁꯃꯟꯗꯔ ꯂꯝꯕꯤꯗꯨꯗꯒꯤ꯫ ꯑꯗꯨ ꯂꯥꯟꯁꯤ ꯌꯥꯝꯅ ꯑꯇꯩ ꯑꯇꯩ ꯀꯟꯇ꯭ꯔꯤ ꯃꯈꯩꯁꯤꯅ ꯏꯔꯥꯟꯒꯤ ꯃꯊꯛꯇ ꯀꯔꯤꯒꯤꯅꯣ ꯏꯖꯔꯥꯌꯦꯜꯅ ꯂꯥꯟ ꯇꯧꯔꯨꯔꯤꯁꯦ ꯍꯥꯏꯗ꯭ꯔꯒ, ꯍꯧꯖꯤꯛ ꯏꯔꯥꯟꯒꯤ ꯃꯊꯛꯇꯒꯤ ꯑꯣꯟꯊꯣꯛꯅ ꯐꯖꯅ 150 plus hypersonic missile, cruise missile, drone ꯑꯁꯤꯅꯆꯤꯡꯕ ꯏꯖꯔꯥꯌꯦꯜꯒꯤ ꯍꯥꯏꯐꯥ, ꯔꯥꯐꯥ, ꯃꯥꯗ꯭ꯔꯩꯗꯤ ꯇꯦꯜ ꯑꯕꯤꯕ, ꯃꯥꯗ꯭ꯔꯩꯗꯤ ꯀꯔꯥꯏ ꯀꯔꯥꯏꯅꯣ ꯑꯃꯐꯥꯎ ꯈꯥꯛꯈꯤꯗ꯭ꯔꯕꯅꯤ꯫ ꯏꯖꯔꯥꯌꯦꯜꯒꯤ ꯑꯔꯥꯡ ꯃꯥꯒꯤ ꯑꯜ ꯖꯖꯤꯔꯥꯗ ꯃꯦꯞ ꯃꯥꯅ ꯍꯥꯞꯀꯠꯂꯛꯏꯗꯨ ꯁꯥꯏꯂꯦꯟ ꯈꯣꯡꯕꯒꯤ ꯏꯖꯔꯥꯌꯦꯜꯒꯤ ꯃꯆꯦꯠ ꯃꯌꯥ ꯐꯥꯎꯕ ꯐꯤꯂꯤꯁꯇꯤꯟꯒꯤ ꯃꯤ ꯃꯉꯥ ꯁꯣꯛꯏ ꯍꯥꯏ ꯋꯦꯁ ꯕꯦꯡꯗ꯫ ꯑꯗꯨ ꯏꯖꯔꯥꯌꯦꯜꯅ ꯍꯧꯖꯤꯛ ꯄꯥꯎ ꯊꯣꯛꯂꯛꯏꯁꯦ ꯈꯖꯤꯛꯇ ꯅꯥꯕ, ꯕꯤꯜꯗꯤꯡ ꯈꯔ ꯀꯥꯏꯕꯒꯤ, ꯌꯨꯝ ꯈꯔ ꯀꯥꯏꯕꯒꯤ ꯈꯖꯤꯛꯇ ꯅꯥꯕ ꯃꯈꯣꯏꯅ ꯍꯥꯏꯔꯤꯁꯦ꯫ ꯁꯣꯝꯗ ꯑꯜ ꯖꯖꯤꯔꯥ, ꯃꯥꯗ꯭ꯔꯩꯗꯤ ꯑꯇꯩ ꯑꯇꯩ ꯁꯣꯁꯤꯌꯦꯜ ꯃꯤꯗꯤꯌꯥꯗ ꯚꯤꯗꯤꯑꯣ ꯃꯇꯦꯛ ꯃꯇꯦꯛ ꯂꯥꯛꯏꯕ ꯍꯥꯏꯗꯤ ꯌꯥꯝꯅ ꯁꯥꯊꯤꯅ ꯇꯣꯏꯗꯅ ꯆꯥꯏꯗꯅ ꯏꯖꯔꯥꯌꯦꯜ ꯃꯅꯨꯡꯁꯦ ꯌꯥꯝ ꯁꯥꯊꯤꯅ, ꯌꯥꯝ ꯁꯥꯊꯤꯅ ꯍꯥꯏꯕꯗꯨꯕꯨ ꯂꯣꯏꯔꯦ꯫ ꯌꯥꯝ ꯁꯥꯊꯤꯅ ꯍꯥꯏꯕꯗꯨ ꯏꯟꯇꯔꯁꯦꯞ 10ꯒꯨꯝꯕ ꯇꯧꯔꯝꯕ ꯌꯥꯏ꯫ ꯃꯈꯣꯏꯒꯤ ꯑꯥꯏꯔꯣꯟ ꯗꯣꯝ ꯍꯥꯏꯕ꯭ꯔꯥ, ꯑꯗꯩꯗꯤ ꯃꯈꯣꯏꯒꯤ ꯗꯦꯕꯤꯠ ꯁ꯭ꯂꯤꯡ ꯍꯥꯏꯕ꯭ꯔꯥ, ꯃꯗꯩꯗꯤ ꯃꯈꯣꯏꯒꯤ ꯀꯔꯤ ꯍꯥꯏ ꯑꯃꯗꯣ, ꯊꯥꯔ ꯍꯥꯏꯕ꯭ꯔꯥ ꯀꯔꯤ ꯀꯔꯤꯅꯣ, ꯑꯗꯨꯅ 10ꯒꯨꯝꯕ ꯇꯧꯔꯝꯕꯒꯤ ꯆꯥꯟꯁ ꯂꯩ꯫ ꯗ꯭ꯔꯣꯟ ꯈꯔ ꯑꯃꯒ, ꯃꯗꯩꯗꯤ ꯍꯥꯏꯄꯔꯁꯣꯅꯤꯛ ꯃꯤꯁꯥꯏꯜ ꯈꯔ ꯑꯃꯒ, ꯍꯥꯏꯄꯔꯁꯣꯅꯤꯛꯇꯤ ꯇꯧꯔꯝꯒꯅꯤ ꯍꯥꯏꯕ ꯊꯥꯖꯗꯦ꯫ ꯗ꯭ꯔꯣꯟ ꯂꯥꯡ ꯍꯥꯏꯄꯔꯁꯣꯅꯤꯛꯀꯤ ꯃꯇꯨꯡꯗ ꯃꯄꯥ ꯆꯠꯂꯗꯤ ꯃꯆꯥꯁꯨ ꯏꯟꯅꯩꯗꯅ꯫ ꯃꯆꯥ ꯃꯆꯥ ꯃꯍꯩꯗꯣ ꯈꯔ ꯇꯧꯔꯝꯒꯅꯥꯕ, ꯃꯄꯥꯗꯨꯕꯨꯗꯤ ꯂꯧꯊꯕ ꯉꯝꯍꯧꯗ꯭ꯔꯦ꯫ ꯃꯄꯥꯗꯨꯗꯤ ꯄꯨꯔꯥ ꯍꯤꯠ ꯑꯣꯏꯈ꯭ꯔꯦ ꯃꯥꯒꯤ ꯖꯣꯀꯔ꯫ ꯑꯗꯨꯒ ꯏꯔꯥꯟꯅ ꯑꯔꯥꯡ ꯇꯧꯈꯤꯕ ꯑꯦꯇꯦꯛꯁꯤ ꯏꯖꯔꯥꯌꯦꯜꯒꯤ ꯃꯊꯛꯇ, ꯑꯁꯤ ꯃꯌꯥꯝꯅ ꯑꯃꯨꯛꯀ ꯂꯥꯟꯅ ꯂꯧꯕ ꯑꯃ, ꯃꯌꯥꯝ ꯑꯃ, ꯑꯩꯈꯣꯏꯒꯤ ꯔꯤꯍꯥꯏꯁꯤ ꯑꯦꯂꯥꯀꯥ ꯍꯥꯏꯕꯗꯤ ꯃꯤ ꯂꯩꯐꯝꯗ, ꯄꯕ꯭ꯂꯤꯛ ꯂꯩꯐꯝꯗ ꯅꯠꯇꯦ, ꯂꯣꯏꯅ ꯃꯆꯤꯟ ꯊꯤꯔꯤꯕꯅꯤ ꯏꯆꯤꯟ ꯏꯅꯥꯎꯁꯤꯡ꯫ ꯏꯔꯥꯟꯅ ꯑꯔꯥꯡ ꯇꯧꯈ꯭ꯔꯤꯗꯨ ꯏꯖꯔꯥꯌꯦꯜꯒꯤ ꯑꯩꯈꯣꯏꯒꯤ IDFꯀꯤ ꯑꯣꯐꯤꯁ, ꯃꯥꯗ꯭ꯔꯩꯗꯤ ꯏꯔꯥꯟꯗ ꯑꯦꯇꯦꯛ ꯇꯧꯕꯩꯗꯃꯛꯇ ꯄꯥꯏꯔꯛꯄ ꯑꯩꯈꯣꯏꯒꯤ ꯑꯦꯌꯥꯔꯄꯣꯔꯠ, ꯖꯦꯠ ꯑꯦꯌꯥꯔꯄꯣꯔꯠ ꯁꯤꯖꯤꯟꯅꯕ ꯑꯦꯌꯥꯔꯄꯣꯔꯠ, IDFꯀꯤ ꯇꯔꯞꯇꯒꯤ, ꯏꯖꯔꯥꯌꯦꯜꯒꯤ ꯇꯔꯞꯇꯒꯤ ꯑꯦꯌꯥꯔ ꯐꯣꯔꯁ ꯖꯦꯠ ꯐꯥꯏꯇꯔ ꯄꯥꯏꯈꯠꯄꯒꯤ ꯁꯤꯖꯤꯟꯅꯕ ꯑꯦꯌꯥꯔ ꯕꯦꯁ ꯑꯗꯨꯒꯨꯝꯕ, ꯃꯥꯗ꯭ꯔꯩꯗꯤ ꯃꯤꯂꯤꯇꯔꯤ ꯕꯦꯁ ꯑꯗꯨꯒꯨꯝꯕꯗꯇꯅꯤ ꯑꯔꯥꯡ ꯏꯔꯥꯟꯅ ꯉꯔꯥꯡ, ꯑꯗꯨꯒꯤ ꯃꯊꯛꯇꯅꯤ ꯑꯔꯥꯡ ꯏꯔꯥꯟꯅ ꯑꯦꯇꯦꯛ ꯇꯧꯈ꯭ꯔꯤꯕ ꯃꯈꯩꯁꯦ꯫ ꯑꯁꯤꯗ ꯄꯥꯎ ꯃꯌꯥꯝ ꯑꯃ ꯑꯇꯩ ꯑꯇꯩ ꯁꯟꯗꯣꯛꯇꯅ ꯑꯗꯨꯅꯤ ꯑꯇꯥꯅꯤ ꯀꯥꯏꯅ ꯍꯧꯖꯤꯛ ꯏꯖꯔꯥꯌꯦꯜꯁꯨ ꯌꯥꯝ ꯁꯥꯊꯤꯅ ꯈꯣꯡꯂꯛꯂꯦ꯫ ꯑꯩꯁꯤ ꯏꯆꯤꯟ ꯏꯅꯥꯎꯁꯤꯡ ꯒꯥꯔꯤꯁꯦ ꯊꯥꯡꯂꯝꯒꯥꯏꯅ ꯂꯥꯛꯄꯅꯤꯀꯣ꯫ ꯒꯥꯔꯤꯁꯦ ꯊꯥꯡꯖꯜꯂꯝꯈꯤꯒꯦ ꯁꯤꯗ꯫ ꯃꯄꯨꯒꯤ ꯒꯥꯔꯤꯅꯤ꯫ ꯏꯕꯦꯍꯔꯟ ꯆꯠꯀꯅꯤꯝꯅꯤ ꯑꯗꯨ ꯑꯌꯨꯛ ꯆꯠꯂꯨꯔꯒ ꯃꯈꯣꯏꯒꯤ ꯐ꯭ꯂꯥꯏꯠꯇꯨꯁꯨ ꯀꯦꯟꯁꯦꯜ ꯑꯣꯏꯔꯦ ꯍꯥꯏ꯫ ꯐ꯭ꯂꯥꯏꯠꯇꯨ ꯀꯦꯟꯁꯦꯜ ꯑꯣꯏꯔꯝꯅꯤꯅ ꯑꯩꯁꯨ ꯑꯗꯨꯝ ꯍꯜꯂꯛꯂꯦ ꯂꯝꯕꯤꯗꯒꯤ꯫ सलाम अलैकुम। नहीं है, नहीं है। एक बार खोल दो। गाड़ी ये खालिद फौजान का है, अंदर डालना है। उसको मैं बोला, वो बोला इधर जाओ बोल के। वो मैं उसको बोला इधर जाओ बोल के बोला। जाओ तो कैसे, अंदर कैसे जाएगा बोलो? अरे उधर बेंटली भी खड़ा है, मर्सिडीज भी खड़ा है। वो नहीं बोल रहा हूँ, उसको बोले नहीं कैसे जाएगा अंदर। वो देखो आ रहा है, वो देखो आ रहा है। नहीं है तुम्हारे पास? एक्सेस उसके पास है। तुम्हारे पास नहीं है? ऐसा काम नहीं करता। और ना सर? अल्हम्दुलिल्लाह। किधर है भाई? चलिए। मैं तो इधर ही हूँ। हाँ? मैं तो इधर ही हूँ। बहरीन गया था, अभी गाली देने का मन कर रहा है। किसको? उसको। किसको? वो उधर उसका बहन का बेटा। अब्दुल्ला अजीज कौन? ये घर पे है जो ꯑꯗꯨꯅꯤ ꯏꯆꯤꯟ ꯏꯅꯥꯎꯁꯤꯡ, ꯑꯗꯨꯅꯤ ꯋꯥ ꯍꯥꯏꯕꯕꯨ ꯍꯧꯖꯤꯛ ꯂꯣꯏꯅꯃꯛꯁꯨ ꯃꯃꯤꯠ ꯄꯥꯡꯈꯠꯂꯛꯂꯦ꯫ ꯑꯍꯥꯟꯕꯗ ꯏꯔꯥꯟꯒꯤ ꯃꯊꯛꯇ ꯂꯥꯟ ꯇꯧꯕ ꯀꯥꯟꯗꯗꯤ ꯀꯅꯥꯝꯇ ꯋꯥꯁꯤ ꯋꯥꯍꯦꯠ ꯀꯂꯥꯝ ꯇꯧꯔꯛꯇꯦ꯫ ꯍꯧꯖꯤꯛꯇꯤ ꯏꯔꯥꯟꯒꯤ ꯇꯔꯞꯇꯒꯤ ꯐꯖꯅ ꯍꯜꯂꯛꯄ ꯀꯥꯟꯁꯤꯗ ꯏꯔꯥꯟ ꯍꯧꯖꯤꯛꯁꯨ ꯂꯦꯞꯂꯣꯏ ꯍꯥꯏꯔꯤ꯫ ꯑꯗꯨꯒꯁꯨ ꯀꯌꯥ ꯎꯁꯤꯠꯇ꯭ꯔꯦ ꯍꯥꯏꯕꯗ, ꯑꯃꯨꯛꯀ ꯉꯁꯤ ꯑꯌꯨꯛꯇ ꯏꯖꯔꯥꯌꯦꯜꯒꯤ ꯇꯔꯞꯇꯒꯤ ꯑꯃꯨꯛꯀ ꯏꯌꯥꯔ ꯁ꯭ꯇ꯭ꯔꯥꯏꯛ ꯇꯧꯔꯤꯕꯅꯤ ꯏꯔꯥꯟꯒꯤ ꯃꯅꯨꯡꯗ, ꯏꯔꯥꯟꯒꯤ ꯕꯣꯔꯗꯔ ꯃꯌꯥꯗ, ꯕꯦꯁ ꯑꯃꯈꯛꯇ, ꯃꯤꯂꯤꯇꯔꯤ ꯕꯦꯁ ꯑꯃꯈꯛꯇ, ꯑꯦꯌꯥꯔꯄꯣꯔꯠ ꯑꯃꯈꯛꯇ ꯁꯨꯝ ꯑꯦꯇꯦꯛ ꯇꯧꯕꯒꯤ ꯄꯥꯎ ꯑꯃ ꯊꯣꯛꯂꯛꯑꯦꯕ꯫ ꯑꯗꯨꯁꯨ ꯑꯩ ꯇꯨꯡꯗ ꯐꯖꯅ ꯃꯌꯥꯝꯒ ꯗꯤꯇꯦꯜꯁꯇ ꯐꯖꯅ ꯐꯝꯂꯒ ꯋꯥꯔꯤꯗꯨ ꯁꯥꯔꯛꯑꯒꯦ꯫ ꯍꯧꯖꯤꯛꯇ ꯂꯥꯟꯁꯦ ꯁꯨꯛꯂꯦꯞ ꯂꯦꯞꯂꯣꯏ꯫ ꯃꯥꯗꯨ ꯏꯔꯥꯟꯒꯤ ꯄꯥꯔꯇꯤꯗ ꯆꯩꯅꯥꯁꯨ ꯖꯣꯏꯟ ꯑꯣꯏꯔꯛꯂꯦ, ꯔꯁꯤꯌꯥꯁꯨ ꯖꯣꯏꯟ ꯑꯣꯏꯔꯛꯂꯦ꯫ ꯌꯥꯝ ꯁꯥꯊꯤꯅ ꯅꯨꯡꯉꯥꯏꯒꯗꯧꯔꯤ ꯃꯥꯗꯨ꯫ ꯑꯃꯦꯔꯤꯀꯥꯅ ꯑꯃꯨꯛꯀ ꯍꯧꯖꯤꯛꯁꯨ ꯗꯣꯅꯥꯜꯗ ꯇ꯭ꯔꯝꯞꯅ ꯍꯥꯏꯔꯤ, ꯃꯇꯝ ꯂꯩꯔꯤ, ꯍꯧꯖꯤꯛꯁꯨ ꯀꯩꯅꯣꯝ ꯇꯧ ꯍꯥꯏꯅ, ꯑꯩꯈꯣꯏꯒꯤ ꯗꯤꯜ ꯇꯧ ꯍꯥꯏꯅ꯫ ꯗꯤꯜ ꯇꯧꯗꯕ ꯇꯥꯔꯒꯗꯤ ꯁꯤꯗꯒꯤꯁꯨ ꯑꯔꯣ ꯍꯦꯟꯅ ꯆꯥꯎꯅ ꯃꯥꯗꯨ ꯏꯔꯥꯟ ꯔꯦꯗꯤꯅꯤ꯫ ꯏꯔꯥꯟꯒꯤ ꯃꯁꯖꯤꯗꯇꯁꯨ ꯐ꯭ꯂꯦꯒ ꯂꯥꯡ ꯂꯣꯏꯅ ꯌꯨꯡꯈꯠꯈ꯭ꯔꯦ ꯂꯥꯟꯒꯤꯗꯃꯛꯇ, ꯑꯥꯔ ꯄꯥꯔ꯫ ꯅꯪ ꯂꯩꯕ ꯅꯠꯇ꯭ꯔꯒ ꯑꯩ ꯂꯩꯕ, ꯑꯗꯨꯒꯨꯝꯕ ꯃꯑꯣꯡꯗ꯫ ꯑꯗꯨ ꯖꯣꯔꯗꯥꯟꯒꯤ ꯏꯌꯥꯔ ꯁ꯭ꯄꯦꯁꯁꯨ ꯍꯧꯖꯤꯛ ꯑꯌꯨꯛ ꯄꯨꯡ 7:30ꯗꯒꯤ ꯍꯥꯡꯕꯒꯤ ꯋꯥꯅꯤ, ꯃꯁꯤꯁꯨ ꯄꯥꯎ ꯑꯃ ꯂꯥꯛꯏ꯫ ꯑꯗꯨ ꯀꯔꯤ ꯃꯑꯣꯡꯗꯅꯣ ꯃꯈꯣꯏꯅ ꯍꯧꯖꯤꯛ ꯃꯈꯥ ꯇꯥꯕ ꯆꯠꯊꯔꯛꯀꯗꯧꯔꯤꯁꯦ, ꯃꯁꯤꯁꯨ ꯃꯌꯥꯝ ꯑꯃꯨꯛꯀ ꯇꯥꯕ ꯇꯥꯏ ꯄꯥꯎꯁꯦ ꯃꯊꯪ ꯃꯊꯪ꯫ ꯑꯗꯣ ꯍꯧꯖꯤꯛ ꯐꯥꯎꯒꯤꯗꯤ ꯁꯤ ꯐꯥꯎ ꯈꯛꯇꯅꯤ꯫ ꯌꯥꯝ ꯁꯥꯊꯤꯅ ꯅꯨꯡꯉꯥꯏꯈ꯭ꯔꯦ ꯄꯥꯎꯁꯤ ꯇꯥꯕꯗ꯫ ꯑꯁꯨꯝ ꯍꯜꯒꯅꯤꯕꯅꯤ ꯃꯃꯥꯡꯉꯩꯗ ꯏꯔꯥꯟꯅ ꯍꯥꯏꯔꯤꯕꯅꯕꯨ ꯆꯍꯤ 2 ꯐꯤꯂꯤꯁꯇꯤꯟꯗ ꯖꯨꯂꯨꯝ ꯇꯧꯕꯗꯨ ꯑꯩꯈꯣꯏꯅ ꯈꯥꯡꯕ ꯌꯥꯕ ꯈꯥꯡꯂꯛꯂꯦ, ꯌꯦꯡꯕ ꯌꯥꯕ ꯈꯥꯡꯂꯛꯂꯦ꯫ ꯃꯗꯨꯃꯛꯄꯨ ꯍꯟꯗꯛꯇꯤ ꯈꯥꯡꯕ ꯉꯝꯗ꯭ꯔꯦ ꯁꯤꯅꯤ ꯏꯔꯥꯟꯒꯤ ꯇꯔꯞꯇ ꯍꯥꯏꯔꯤꯁꯦ꯫ ꯑꯩꯈꯣꯏ ꯂꯦꯞꯄꯔꯣꯏ ꯁꯤꯅꯤ ꯍꯧꯖꯤꯛ, ꯁꯨꯞꯂꯦꯞ ꯂꯦꯞꯄꯔꯣꯏ ꯁꯤꯅꯤ꯫ ꯃꯗꯨꯒ ꯌꯃꯟꯒꯤ ꯇꯔꯞꯇꯒꯤꯁꯨ ꯗ꯭ꯔꯣꯟ ꯑꯦꯇꯦꯛ ꯇꯧꯏ ꯇꯦꯜ ꯑꯕꯤꯕꯇ, ꯃꯗꯨ ꯏꯟꯇꯔꯁꯦꯞ ꯇꯧꯗꯨꯅ ꯂꯧꯊꯩ ꯍꯥꯏꯅ꯫ ꯏꯖꯔꯥꯌꯦꯜ ꯃꯅꯨꯡꯗ ꯍꯧꯖꯤꯛ ꯄꯥꯎꯁꯦ ꯊꯣꯛꯂꯛꯇꯦ꯫ ꯁꯦꯡꯅ ꯍꯥꯏꯕꯗ ꯏꯖꯔꯥꯌꯦꯜ ꯃꯅꯨꯡꯗꯒꯤ ꯄꯥꯎꯁꯦ ꯌꯥꯝꯅ ꯋꯥꯠꯂꯤ ꯍꯧꯖꯤꯛ ꯊꯣꯛꯂꯛꯏꯁꯦ, ꯌꯥꯝ ꯁꯥꯊꯤꯅ ꯋꯥꯠꯂꯦꯕ, ꯂꯣꯠꯆꯜꯂꯦꯕ꯫ ꯉꯁꯥꯏ ꯃꯤꯗꯤꯌꯥꯗ, ꯁꯣꯁꯤꯌꯦꯜ ꯃꯤꯗꯤꯌꯥꯗ ꯃꯤꯅ ꯚꯤꯗꯤꯑꯣ ꯊꯥꯡꯒꯠꯂꯛꯄ ꯑꯗꯨꯗꯒꯤ ꯎꯄꯥꯏ ꯂꯩꯇꯗꯅ ꯃꯈꯣꯏꯒꯤꯁꯨ ꯌꯥꯝ ꯁꯥꯊꯤꯅ ꯃꯈꯣꯏꯅ ꯍꯥꯏꯔꯤ ꯃꯤ 40, ꯃꯥꯗ꯭ꯔꯦꯗꯤ ꯇꯥꯏꯝꯁ ꯑꯣꯐ ꯏꯖꯔꯥꯌꯦꯜꯅ ꯍꯥꯏꯔꯤ ꯃꯤ 22 ꯁꯣꯛꯄ, ꯌꯥꯝ ꯁꯥꯊꯤꯅ ꯏꯟꯖꯨꯔ ꯑꯣꯏꯕ꯫ ꯑꯗꯨ ꯑꯇꯩ ꯑꯇꯩ ꯅ꯭ꯌꯨꯁꯇꯅꯕꯨ ꯌꯥꯝ ꯁꯥꯊꯤꯅ ꯁꯣꯛꯄ ꯌꯥꯅꯣ, ꯃꯥꯒꯤ ꯇꯣꯏꯔꯤꯕ ꯆꯥꯏꯔꯤꯕ ꯕꯤꯜꯗꯤꯡ ꯃꯌꯥꯝꯗꯨ ꯎꯔꯒ ꯑꯗꯨꯇ ꯁꯣꯛꯂꯝꯒꯅꯤ, ꯑꯗꯨꯇ ꯀꯩꯅꯣꯝ ꯇꯧꯔꯝꯒꯅꯤ ꯍꯥꯏꯕꯁꯤ ꯊꯥꯖꯗꯕ꯫ ꯌꯥꯝ ꯁꯥꯊꯤꯅ ꯅꯨꯛꯁꯥꯟ ꯑꯣꯏꯈ꯭ꯔꯕꯅꯦꯕ, ꯌꯥꯝ ꯁꯥꯊꯤꯅ꯫ ꯑꯗꯣ ꯍꯧꯖꯤꯛꯀꯤ ꯖꯦꯠ ꯐꯥꯏꯇꯔ ꯂꯧꯊꯕꯒꯤ ꯄꯥꯎꯁꯦ, ꯂꯧꯊꯕꯕꯨꯗꯤ ꯂꯧꯊꯈ꯭ꯔꯦ, ꯑꯗꯨ ꯑꯃꯔ ꯑꯅꯤꯔ, ꯑꯃꯅ ꯍꯥꯏꯔꯤ ꯑꯃꯅꯤ ꯍꯥꯏꯅ, ꯑꯗꯩ ꯄ꯭ꯔꯦꯁ ꯇꯤꯚꯤꯅ ꯍꯥꯏꯔꯤ ꯑꯅꯤꯅꯤ ꯍꯥꯏꯅ, ꯃꯥꯗ꯭ꯔꯦꯗꯤ ꯄꯥꯏꯂꯣꯠ ꯑꯃ ꯐꯥꯕꯒꯤꯁꯤꯗꯤ ꯂꯣꯏꯅꯃꯛꯁꯨ ꯍꯥꯏꯔꯤ, ꯅꯨꯄꯤ ꯄꯥꯏꯂꯣꯠ ꯑꯃ ꯃꯈꯣꯏꯅ ꯀꯦꯞꯆꯔ ꯇꯧꯕꯒꯤ ꯋꯥꯁꯤꯗꯤ ꯍꯃꯦꯁꯥ ꯍꯥꯏꯔꯤꯀꯣ꯫ ꯑꯗꯨ ꯁꯤ ꯐꯥꯎ ꯈꯛꯇꯅꯤꯅ ꯑꯩꯒꯤ ꯑꯞꯗꯦꯠꯁꯦ ꯁꯤꯗ ꯍꯥꯏꯔꯒ ꯂꯣꯏꯖꯔꯦ꯫ ꯁꯂꯥꯝ ꯑꯂꯩꯀꯨꯝ꯫